ꯄꯨꯟꯁꯤꯁꯤꯗ, ꯄꯨꯟꯁꯤꯁꯤꯗ, ꯄꯨꯟꯁꯤꯁꯤꯗ꯫ चुप हो जा, सातवीं फेल, चुप हो। ꯄꯨꯟꯁꯤꯁꯤꯗ ꯑꯩꯅ ꯄꯥꯝꯖꯕ ꯅꯨꯄꯤꯒ ꯂꯨꯍꯣꯡꯕꯤ ꯇꯥꯕ꯫ इसकी माँ का भोला चेहरा। ꯄꯨꯟꯁꯤꯁꯤꯗ ꯃꯁꯛ ꯐꯖ ꯐꯖꯕ ꯂꯩꯁꯥꯕꯤ ꯃꯌꯥꯝꯅ ꯑꯩꯉꯣꯟꯗ ꯂꯨꯍꯣꯡꯁꯤ ꯍꯥꯏꯔꯛꯄꯗ ꯄꯨꯟꯁꯤꯁꯤꯗ ꯑꯩꯅ ꯌꯥꯔꯛꯇꯦ꯫ ꯋꯥꯎ! ꯄꯨꯟꯁꯤꯁꯤꯗ ꯑꯩ ꯀꯩꯅꯣꯝꯇ ꯍꯥꯏꯒꯦ꯫ नहीं। ꯄꯨꯟꯁꯤꯁꯤꯗ ꯄꯨꯟꯁꯤꯒꯤ ꯑꯣꯏꯕ ꯑꯔꯦꯞꯄ ꯋꯥꯐꯝ꯫ कौन है ये लोग? कहाँ से आते हैं ये? ꯑꯦ! ꯀꯩꯅꯣ ꯅꯪꯅ ꯅꯨꯄꯤ ꯂꯩꯕ ꯀꯥꯗ ꯆꯪꯉꯛꯏꯁꯦ? ꯅꯨꯄꯤꯒꯤ ꯐꯃꯨꯡꯁꯤꯗ ꯅꯪ ꯀꯩꯗꯧꯔꯤꯅꯣꯕ? ꯍꯥ? ꯅꯨꯄꯤꯒꯤ ꯀꯥꯁꯤꯗ ꯅꯪ ꯀꯩꯗꯧꯔꯤꯅꯣꯕ? ꯎꯁꯤꯠꯇ꯭ꯔꯤꯔ ꯍꯥꯏꯕ? ꯁꯦꯟ ꯈꯔ ꯄꯥꯏꯔꯒ ꯑꯩꯈꯣꯏꯕꯨ ꯎꯁꯤꯠꯇꯕꯩ ꯋꯥꯔꯣ? ꯍꯦ! ꯀꯩꯅꯣ ꯅꯪ ꯄꯥꯝꯃꯤꯁꯦ? ꯂꯩꯀꯥꯏ ꯄꯥꯗ ꯄꯨꯅꯤꯡꯕ꯭ꯔꯥ? ꯍꯦ! ꯀꯩꯅꯣ ꯅꯪ ꯇꯧꯔꯤꯁꯦ? ꯀꯅꯥ ꯀꯅꯥ ꯂꯩꯒꯦ? ꯍꯨꯔꯥꯟꯕ ꯆꯪꯉꯦ!